ꯁ꯭ꯔꯤ ꯁ꯭ꯔꯤ ꯒꯧꯔꯆꯟꯗ꯭ꯔꯥꯌ ꯅꯃꯍ꯫ ꯄꯨꯔꯕꯥꯁ꯭ꯔꯝꯗ ꯑꯩꯈꯣꯏ ꯈ꯭ꯋꯥꯏꯕꯨꯅ ꯀꯣꯟꯕꯤꯔꯝꯕ ꯃꯩꯁꯅꯥꯝ ꯏꯅꯥꯎꯆꯥ ꯁꯤꯡꯍꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 10 ꯊꯥ 3 ꯏꯪ 2024 ꯐꯥꯏꯔꯦꯟꯒꯤ 38ꯄꯥꯟꯕ ꯅꯣꯡꯃꯥꯏꯖꯤꯡ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯏꯁꯣꯔꯄꯨꯔꯤ ꯆꯩꯇꯟꯌꯗꯥꯁ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 23 ꯊꯥ 3 ꯏꯪ 2024 ꯂꯝꯇꯥꯒꯤ 13ꯅꯤ ꯄꯥꯟꯕ ꯊꯥꯡꯖ ꯅꯨꯃꯤꯠꯇ ꯂꯩꯈꯤꯗ꯭ꯔꯕꯒꯤ ꯆꯤꯔꯥꯛ ꯎꯠꯁꯕ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯋꯁꯇꯨ ꯈꯔꯗꯪ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨꯒꯤ ꯑꯒ꯭ꯔꯍꯗ ꯍꯔꯤ ꯁꯪꯀ꯭ꯔꯤꯔꯇꯟꯒ ꯂꯣꯏꯅꯅ ꯆꯤꯔꯥꯛ ꯎꯠꯁꯕ ꯀꯠꯆꯒꯗꯧꯔꯤ꯫ ꯎꯄꯂꯈ꯭ꯌꯥ ꯑꯁꯤꯗ ꯕ꯭ꯔꯥꯍꯃꯟ ꯕꯩꯁꯅꯕ ꯑꯍꯜ ꯂꯃꯟ ꯑꯃꯗꯤ ꯃꯔꯨꯞ ꯃꯄꯥꯡ, ꯂꯩꯈꯤꯗ꯭ꯔꯕ ꯑꯁꯤꯒ ꯇꯤꯟꯅꯕꯤꯔꯝꯕ ꯏꯃꯨꯡ ꯃꯅꯨꯡꯅꯗꯤ ꯁꯛꯈꯪꯖꯍꯧꯗ꯭ꯔꯕꯁꯤꯡꯅ ꯃꯇꯝ ꯆꯥꯅ ꯂꯦꯡꯕꯤꯔꯛꯇꯨꯅ ꯍꯔꯤꯅꯥꯝ ꯁꯔꯕꯟ ꯇꯧꯕꯤꯔꯅꯕ ꯑꯃꯗꯤ ꯄ꯭ꯔꯁꯥꯗꯤ ꯐꯪꯕꯤꯔꯅꯕ ꯄꯥꯎꯖꯦꯟꯖꯔꯤ꯫ ꯊꯧꯔꯝ ꯄꯔꯦꯡ: ꯑꯌꯨꯛ ꯄꯨꯡ 8 ꯕꯦꯒ ꯀꯠꯄ, ꯑꯌꯨꯛ ꯄꯨꯡ 8:30 ꯍꯔꯤ ꯁꯪꯀ꯭ꯔꯤꯔꯇꯟ ꯍꯧꯕ, ꯑꯌꯨꯛ ꯄꯨꯡ 11 ꯄ꯭ꯔꯁꯥꯗꯤ ꯁꯦꯕꯥ꯫ ꯄꯥꯎꯖꯦꯟꯖꯔꯤꯕ ꯁ꯭ꯔꯤꯃꯇꯤ ꯃꯩꯁꯅꯥꯝ ꯑꯣꯡꯕꯤ ꯅꯤꯡꯊꯧꯖꯝ ꯁꯁꯤꯔꯥꯅꯤ ꯗꯦꯕꯤ ꯁꯔꯗꯃꯤꯅꯤ, ꯃꯩꯁꯅꯥꯝ ꯖꯣꯅꯤ ꯁꯤꯡ ꯃꯆꯥꯅꯨꯄꯥ, ꯃꯩꯁꯅꯥꯝ ꯒꯨꯅꯦꯁꯣꯔꯤ ꯗꯦꯕꯤ ꯃꯆꯥꯅꯨꯄꯤ, ꯃꯩꯁꯅꯥꯝ ꯖꯦꯝꯁ ꯁꯤꯡ ꯃꯆꯥꯅꯨꯄꯥ, ꯆꯤꯉꯥꯃꯈꯥ ꯅꯤꯡꯊꯧꯖꯝ ꯂꯩꯀꯥꯏ, ꯀꯣꯡꯈꯥꯝ ꯂꯩꯔꯛ, ꯏꯝꯐꯥꯜ꯫